ꯐꯣꯔꯦꯁ ꯗꯤꯄꯥꯔꯠꯃꯦꯟꯠꯅ ꯔꯤꯖꯔꯚ ꯐꯣꯔꯦꯁ ꯑꯃꯗꯤ ꯄ꯭ꯔꯣꯇꯦꯛꯇꯦꯗ ꯐꯣꯔꯦꯁ ꯑꯦꯔꯤꯌꯥꯁꯤꯡ ꯅꯤꯡꯊꯤꯅ ꯉꯥꯛ ꯁꯦꯟꯒꯗꯕꯅꯤ, ꯑꯗꯨꯒ ꯔꯦꯚꯦꯅ꯭ꯌꯨ ꯗꯤꯄꯥꯔꯠꯃꯦꯟꯠꯅ Manipur Land Revenue and Land Reform Act 1960ꯒꯤ ꯃꯈꯥꯗ ꯂꯝꯁꯤꯡ ꯅꯤꯡꯊꯤꯅ ꯉꯥꯛ ꯁꯦꯟꯒꯗꯕꯅꯤ꯫ ꯀꯔꯤꯒꯨꯝꯕ ꯅꯤꯌꯝ ꯀꯥꯏꯅ ꯊꯕꯛ ꯇꯧꯔꯝꯕ ꯊꯣꯛꯂꯕꯗꯤ ꯃꯔꯤ ꯂꯩꯅꯕ ꯑꯣꯐꯤꯁꯤꯌꯦꯜꯁꯤꯡꯒꯤ ꯃꯊꯛꯇ ꯔꯦꯁꯄꯣꯟꯁꯤꯕꯤꯂꯤꯇꯤ ꯐꯤꯛꯁ ꯇꯧꯒꯅꯤ ꯍꯥꯏꯅ ꯆꯤꯐ ꯃꯤꯅꯤꯁꯇꯔ ꯑꯦꯟ ꯕꯤꯔꯦꯟꯅ ꯍꯥꯏꯈ꯭ꯔꯦ꯫ ꯋꯥꯐꯝ ꯑꯁꯤ ꯉꯁꯤ ꯆꯤꯐ ꯃꯤꯅꯤꯁꯇꯔ ꯑꯦꯟ ꯕꯤꯔꯦꯟꯅ ꯊꯧꯕꯨ ꯑꯣꯏꯗꯨꯅ ꯁꯤꯑꯦꯝꯒꯤ ꯑꯣꯐꯤꯁꯇ ꯄꯥꯡꯊꯣꯛꯈꯤꯕ ꯐꯣꯔꯦꯁ ꯑꯃꯗꯤ ꯔꯦꯚꯦꯅ꯭ꯌꯨ ꯂꯣꯏꯁꯪꯒꯤ ꯃꯔꯨꯑꯣꯏꯕ ꯑꯣꯐꯤꯁꯤꯌꯦꯜꯁꯤꯡ ꯌꯥꯎꯕ ꯃꯤꯐꯝꯗ ꯍꯥꯏꯈꯤꯕꯅꯤ꯫ ꯍꯧꯖꯤꯛ ꯁ꯭ꯇꯦꯠ ꯑꯁꯤꯗ ꯑꯣꯏꯔꯛꯂꯤꯕ ꯐꯤꯕꯝꯒꯤ ꯃꯇꯥꯡꯗ ꯀꯨꯞꯅ ꯈꯟꯅ ꯅꯩꯅꯈꯤꯕ ꯃꯤꯐꯝ ꯑꯗꯨꯗ ꯆꯤꯐ ꯃꯤꯅꯤꯁꯇꯔ ꯑꯦꯟ ꯕꯤꯔꯦꯟꯅ ꯑꯁꯥꯎꯕ ꯐꯣꯡꯗꯣꯛꯄꯒ ꯂꯣꯏꯅꯅ ꯍꯥꯏꯈꯤ, ꯂꯝꯗꯝ ꯑꯁꯤ ꯑꯦꯛꯠ ꯑꯃꯗꯤ ꯂꯣ ꯂꯩꯕ ꯂꯩꯕꯥꯛꯅꯤ꯫ ꯑꯦꯛꯠ ꯑꯃꯗꯤ ꯂꯣ ꯑꯗꯨ ꯑꯩꯈꯣꯏꯅ ꯏꯟꯗꯨꯅ ꯆꯠꯀꯗꯕꯅꯤ꯫ ꯀꯔꯤꯒꯨꯝꯕ ꯊꯨꯒꯥꯏꯔꯛꯂꯕꯗꯤ ꯆꯩꯔꯥꯛ ꯄꯤꯕ ꯇꯥꯕꯅꯤ꯫ ꯍꯧꯖꯤꯛ ꯁ꯭ꯇꯦꯠ ꯑꯁꯤꯗ ꯆꯥꯎꯈꯠ ꯊꯧꯔꯥꯡꯒꯤ ꯊꯕꯛ ꯑꯃ ꯄꯥꯏꯈꯠꯅꯕ ꯍꯣꯠꯅꯕ ꯃꯇꯝꯗ ꯂꯝ ꯂꯩꯇ꯭ꯔꯦ꯫ ꯂꯝꯗꯝ ꯑꯁꯤꯗ ꯈꯨꯟꯗꯥꯃꯤꯟꯅꯔꯤꯕ ꯀꯥꯡꯂꯨꯞ ꯈꯨꯗꯤꯡꯃꯛꯅ ꯑꯃꯠꯇ ꯑꯣꯏꯅ ꯀꯝꯃ꯭ꯌꯨꯅꯤꯇꯤ ꯃꯥꯔꯀꯦꯠ ꯑꯃ ꯁꯥꯒꯦ, ꯒꯦꯁ ꯍꯥꯎꯁ ꯑꯃ ꯁꯥꯒꯦ ꯍꯥꯏꯅ ꯂꯝ ꯊꯤꯕꯗ ꯂꯝ ꯐꯪꯗ꯭ꯔꯦ꯫ ꯃꯁꯤ ꯀꯔꯤꯗꯒꯤꯅꯣ? ꯔꯦꯚꯦꯅ꯭ꯌꯨ ꯗꯤꯄꯥꯔꯠꯃꯦꯟꯠꯅ ꯂꯝ ꯄꯪꯄꯤꯗ ꯄꯤꯔꯝꯕꯗꯒꯤꯅꯤ ꯍꯥꯏꯈꯤ꯫ ꯁ꯭ꯇꯦꯠ ꯑꯁꯤꯗ ꯔꯤꯖꯔꯚ ꯐꯣꯔꯦꯁ ꯑꯦꯛꯠ 1960ꯗꯒꯤ ꯆꯠꯅꯕ ꯍꯧꯈ꯭ꯔꯦ, ꯑꯗꯨꯕꯨ ꯅꯣꯡꯃꯥꯏꯖꯤꯡ ꯆꯤꯡꯗ 1985ꯇ ꯈꯨꯜ ꯑꯃ ꯇꯥꯅꯕ ꯄꯇꯥ ꯄꯤꯔꯝꯂꯦ꯫ ꯂꯝꯐꯦꯜꯒꯤ ꯃꯐꯝ ꯀꯌꯥꯗ ꯋꯥꯏꯊꯧꯒꯤ ꯆꯤꯡꯊꯛꯇ ꯄꯇꯥ ꯄꯤꯔꯝꯕ ꯊꯦꯡꯅꯔꯦ꯫ ꯃꯁꯤ ꯂꯩꯕꯥꯛ ꯑꯁꯤꯕꯨ ꯃꯆꯦꯠ ꯑꯃ ꯐꯥꯎꯕ ꯅꯨꯡꯁꯤꯗꯕꯒꯤ ꯈꯨꯗꯝꯅꯤ꯫ ꯇꯨꯡꯒꯤꯗꯃꯛ ꯈꯟꯗꯅ ꯄꯩꯁꯥ ꯈꯔ ꯐꯪꯂꯒ ꯌꯨꯝ ꯋꯥꯡꯅ ꯁꯥꯅꯕ, ꯀꯥꯔ ꯇꯣꯡꯅꯕ ꯑꯃꯗꯤ ꯅꯨꯄꯤꯒꯤ ꯁꯅꯥ ꯁꯥꯅꯕ ꯈꯟꯗꯨꯅ ꯂꯩꯔꯕꯅꯤ꯫ ꯂꯩꯕꯥꯛ ꯑꯁꯤ ꯃꯥꯡꯂꯒꯅꯤ ꯍꯥꯏꯈꯤ꯫ ꯃꯔꯝ ꯑꯗꯨꯅ ꯉꯥꯏꯍꯥꯛꯀꯤ ꯈꯜꯂꯒ ꯊꯕꯛ ꯇꯧꯕ ꯇꯣꯛꯄꯤꯔꯣ ꯍꯥꯏꯅꯁꯨ ꯁꯤꯑꯦꯝꯅ ꯐꯣꯡꯗꯣꯛꯈꯤ꯫ ꯍꯥꯏꯖꯔꯤꯕ ꯑꯗꯨꯃꯥꯏꯅ ꯉꯁꯤꯒꯤ ꯃꯤꯇꯤꯡꯁꯤ ꯔꯦꯚꯤꯅ꯭ꯌꯨꯒ ꯐꯣꯔꯦꯁꯀ, ꯐꯣꯔꯦꯁꯅ ꯔꯤꯖꯥꯔꯚ ꯐꯣꯔꯦꯁ ꯑꯃꯗꯤ ꯄ꯭ꯔꯣꯇꯦꯛꯇꯦꯗ ꯐꯣꯔꯦꯁꯀꯤ ꯗꯥꯏꯇ ꯂꯧꯕꯤꯌꯨ, ꯑꯗꯨꯒ ꯔꯦꯚꯤꯅ꯭ꯌꯨ ꯗꯤꯄꯥꯔꯠꯃꯦꯟꯠꯅ MLR ꯑꯦꯛꯠꯀꯤ ꯃꯈꯥꯗ ꯂꯩꯔꯤꯕ ꯔꯦꯚꯤꯅ꯭ꯌꯨ ꯁꯔꯚꯦ ꯂꯦꯟ ꯃꯌꯥꯝꯁꯤꯒꯤ ꯔꯤꯖꯥꯔꯚ ꯂꯧꯕꯤꯌꯨ꯫ ꯁꯤꯗꯩꯗ any unlawful activities, any unlawful activities ꯃꯗꯨ ꯑꯩꯈꯣꯏ ꯇꯧꯍꯟꯒꯨꯝꯁꯤ꯫ ꯃꯗꯨ ꯇꯧꯕ ꯀꯥꯟꯗ ꯆꯤꯐ ꯁꯦꯀ꯭ꯔꯦꯇꯔꯤꯁꯨ ꯂꯩ, ꯔꯦꯁꯄꯣꯟꯁꯤꯕꯜ ꯑꯣꯐꯤꯁꯥꯔꯁꯤꯡꯗ ꯐꯤꯛꯁ ꯇꯧꯒꯅꯤ ꯑꯩꯈꯣꯏ ꯔꯦꯁꯄꯣꯟꯁꯤꯕꯤꯂꯤꯇꯤ꯫